ꯃꯥꯏꯕꯝ ꯄꯨꯔꯅꯤꯃꯥꯁꯤ꯫ ꯑꯩ ꯀꯃꯜ ꯕꯥꯕꯨꯒꯤ JACꯒꯤ ꯑꯩ ꯃꯦꯝꯕꯔ ꯑꯃꯅꯤ꯫ ꯑꯩꯈꯣꯏꯅ JACꯅ ꯍꯥꯏꯅꯤꯡꯉꯥꯏ ꯂꯩꯇꯅ ꯄꯦꯟꯗꯦ, ꯃꯔꯝꯗꯤ ꯑꯩꯈꯣꯏꯒꯤ ꯂꯣꯏꯇꯥꯡ ꯈꯨꯅꯧ ꯍꯥꯏꯔꯤꯕ ꯃꯐꯝ ꯑꯁꯤꯗ ꯌꯨꯝꯂꯛꯇ, ꯃꯤ ꯀꯨꯡꯅ ꯇꯥꯕ ꯌꯨꯝꯂꯛꯇ ꯕꯣꯝ ꯊꯝꯖꯤꯟꯗꯨꯅ ꯃꯤꯌꯥꯝ ꯑꯃꯈꯛꯄꯨ, ꯄ꯭ꯔꯖꯥ ꯃꯤꯌꯥꯝ ꯑꯃꯈꯛꯄꯨ ꯑꯀꯤ ꯑꯈꯪ ꯂꯩꯍꯟꯕ ꯑꯁꯦ ꯑꯩꯈꯣꯏ JACꯒꯤ ꯃꯥꯏꯀꯩ ꯑꯃꯗꯤ ꯂꯩꯀꯥꯏ ꯂꯩꯔꯤꯕ ꯃꯥꯏꯀꯩ ꯁꯣꯝꯗ ꯂꯩꯔꯤꯕ ꯅꯨꯄꯤ ꯄꯨꯝꯅꯃꯛꯀꯤ ꯃꯥꯏꯀꯩꯗꯒꯤ, ꯁꯥꯏꯠꯇꯒꯤ ꯑꯩꯈꯣꯏ ꯍꯥꯏꯅꯤꯡꯉꯥꯏ ꯂꯩꯇꯅ ꯑꯩꯈꯣꯏ ꯌꯥꯝꯅ ꯄꯦꯟꯗꯕ ꯑꯩꯈꯣꯏ ꯐꯣꯡꯗꯣꯛꯆꯔꯤ꯫ ꯌꯥꯝꯅ ꯍꯥꯏꯅꯤꯡꯉꯥꯏ ꯂꯩꯇꯅ ꯑꯩꯈꯣꯏ ꯄꯦꯟꯗꯕꯁꯦ ꯐꯣꯡꯗꯣꯛꯆꯔꯤ꯫ ꯀꯔꯤꯒꯨꯝꯕ ꯊꯝꯃꯝꯃꯤꯕ ꯕꯣꯝ ꯑꯁꯤꯒꯤ ꯃꯅꯥꯛꯇ ꯀꯔꯤꯅꯣ, ꯀꯅꯥꯅꯣ, ꯀꯔꯤ, ꯀꯔꯝꯕꯅꯣ, ꯀꯝꯗꯧꯕꯅꯣ ꯍꯥꯏꯕ ꯈꯪꯗꯅ ꯁꯨꯞꯅꯇꯪꯒꯤ KCP ꯍꯥꯏꯗꯅ ꯊꯥꯔꯒ ꯑꯁꯤꯒꯨꯝꯕ JAC ꯑꯁꯤ ꯑꯅꯧꯕ ꯁꯤꯟꯇꯣꯛꯎ, ꯑꯗꯨ ꯑꯗꯥ ꯍꯥꯏꯗꯅ ꯃꯈꯣꯏꯅ ꯏꯔꯒ ꯊꯅꯝꯃꯤꯕ ꯑꯁꯦ ꯑꯩꯈꯣꯏ ꯌꯥꯝꯅ ꯄꯦꯟꯖꯗꯦ꯫ ꯃꯔꯝꯗꯤ JACꯗ ꯄꯦꯟꯗꯕ ꯂꯩꯔꯒꯁꯨ ꯀꯅꯥꯒꯨꯝꯕ JAC ꯑꯁꯤꯗ ꯌꯥꯎꯅꯤꯡꯕ, JACꯅ ꯇꯧꯔꯤꯕ ꯊꯕꯛꯁꯤꯗ ꯄꯦꯟꯗꯕ ꯂꯩꯔꯒꯁꯨ ꯅꯤꯡꯊꯤꯅ ꯑꯩꯈꯣꯏ JACꯁꯨ ꯃꯤꯑꯣꯏꯕꯅꯤ, ꯃꯤꯅꯤ, ꯃꯈꯣꯏ ꯏꯆꯥꯁꯤꯡ ꯊꯝꯃꯝꯃꯤꯕꯁꯤꯡꯗꯨꯁꯨ ꯃꯤꯅꯤ꯫ ꯑꯗꯨꯅ ꯃꯈꯣꯏ ꯂꯥꯛꯑꯒ ꯑꯩꯈꯣꯏꯗ ꯀꯔꯝ ꯍꯥꯏꯅ ꯀꯔꯤꯅꯣ ꯍꯥꯏꯕ ꯋꯥꯐꯝꯁꯦ ꯍꯪꯉꯀꯥꯟꯗ ꯇꯧꯃꯤꯟꯅꯕꯁꯦ ꯑꯩꯈꯣꯏ ꯄꯥꯝꯃꯤ꯫ ꯀꯔꯝꯕ, ꯀꯅꯥꯅ, ꯀꯔꯝ ꯇꯧꯅ ꯍꯥꯏꯔꯤꯕ ꯋꯥꯍꯩ ꯑꯅꯤ ꯑꯍꯨꯝꯈꯛꯁꯤ ꯊꯥꯔꯝꯃꯒ ꯑꯩꯈꯣꯏ ꯍꯥꯏꯔꯤꯕ ꯍꯦꯟ ꯒ꯭ꯔꯦꯅꯦꯗ ꯑꯁꯦ ꯊꯝꯃꯝꯃꯤꯕꯅꯣ? ꯊꯝꯃꯝꯃꯤꯕ ꯃꯐꯝ ꯑꯁꯤꯁꯨ ꯂꯣꯏꯇꯥꯡ ꯈꯨꯅꯧꯗ ꯂꯩꯕ ꯂꯥꯏꯁ꯭ꯔꯝ ꯕꯤꯅꯣꯗ, ꯆꯍꯤ 48 ꯁꯨꯔꯕ, ꯃꯍꯥꯛ ꯃꯁꯥ ꯑꯁꯦ ꯑꯗꯨꯛꯀꯤ ꯃꯇꯤꯛ 68 ꯁꯨꯔꯕ ꯑꯗꯨꯒꯨꯝꯂꯕ ꯃꯍꯥꯛ ꯑꯁꯦ ꯅꯥꯕꯅ ꯃꯔꯝ ꯑꯣꯏꯔꯒ ꯃꯍꯥꯛꯁꯦ ꯔꯥꯖ ꯃꯦꯗꯤꯁꯤꯇꯤꯗ ꯑꯣꯄꯔꯦꯁꯟ ꯇꯧꯔꯨꯔꯒ ꯍꯜꯂꯛꯄ ꯅꯨꯃꯤꯠ ꯅꯤꯅꯤ ꯈꯛꯇ ꯉꯥꯏꯔꯤꯕꯅꯤ꯫ ꯃꯁꯥꯁꯦ ꯆꯠꯄ ꯐꯥꯎꯕ ꯉꯝꯗꯗꯅ ꯂꯩꯔꯤꯕꯅꯤ꯫ ꯑꯁꯤꯒꯨꯝꯂꯕ ꯃꯍꯥꯛ ꯑꯁꯤꯒꯤ ꯃꯅꯥꯎꯅꯨꯄꯥ ꯀꯃꯜ ꯕꯥꯕꯨ ꯑꯁꯤ ꯂꯩꯃꯈꯣꯡꯗ ꯆꯪꯈꯤꯕꯗꯒꯤ ꯊꯣꯛꯂꯛꯇꯕꯒꯤ ꯑꯋꯥꯕꯅꯦ, ꯃꯁꯥꯒꯤ ꯑꯅꯥꯕꯒꯤ ꯑꯋꯥꯕꯅꯦ, ꯑꯁꯨꯛ ꯌꯥꯝꯅ ꯑꯋꯥꯕ ꯆꯩꯔꯛꯇ ꯂꯩꯔꯤꯕ ꯏꯃꯨꯡ ꯑꯁꯤꯒꯤ ꯒꯦꯠꯇ ꯑꯁꯤꯒꯨꯝꯂꯕ ꯍꯦꯟ ꯒ꯭ꯔꯦꯅꯦꯗ ꯊꯝꯖꯤꯜꯂꯝꯕ ꯑꯁꯦ ꯑꯩꯈꯣꯏ ꯂꯩꯔꯤꯕ ꯂꯩꯀꯥꯏ ꯑꯃꯗꯤ JAC ꯃꯥꯏꯀꯩ ꯁꯣꯝꯗ ꯂꯩꯔꯤꯕ ꯅꯨꯄꯤ ꯄꯨꯝꯅꯃꯛ ꯑꯁꯤꯗꯒꯤ ꯑꯩꯈꯣꯏ ꯍꯥꯏꯅꯤꯡꯉꯥꯏ ꯂꯩꯇꯅ ꯑꯩꯈꯣꯏ ꯌꯥꯝꯅ ꯄꯦꯟꯗꯦ, ꯌꯥꯝꯅ ꯅꯨꯡꯉꯥꯏꯇꯦ, ꯁ꯭ꯇ꯭ꯔꯣꯡꯂꯤ ꯑꯩꯈꯣꯏ ꯀꯟꯗꯦꯝ ꯇꯧꯖꯩ꯫ ꯍꯥꯏꯔꯤꯕ JAC ꯑꯁꯤꯗ ꯀꯅꯥꯒꯨꯝꯕꯅ ꯁꯖꯦꯁꯟ ꯑꯐꯕ ꯁꯤ ꯇꯧꯁꯤ, ꯅꯈꯣꯏꯅ ꯇꯧꯔꯤꯕꯗꯨꯗ ꯑꯩꯈꯣꯏ ꯁꯤꯗꯤ ꯌꯥꯅꯤꯡꯗꯦ, ꯁꯤꯗꯤ ꯌꯥꯅꯤꯡꯉꯤ ꯍꯥꯏꯗꯅ ꯁꯖꯦꯁꯟ ꯄꯤꯕꯤꯔꯛꯄꯗ JACꯅ ꯃꯇꯝ ꯆꯨꯞꯄꯗ ꯑꯩꯈꯣꯏ ꯊꯣꯡ ꯂꯥꯎꯅ ꯍꯥꯡꯗꯨꯅ ꯂꯩꯔꯤ ꯑꯃꯗꯤ ꯑꯩꯈꯣꯏꯅ ꯃꯈꯣꯏꯕꯨ ꯇꯥꯟꯅꯃꯤꯟꯅꯔꯒ ꯊꯕꯛ ꯈꯨꯗꯤꯡꯃꯛ ꯑꯁꯦ ꯇꯧꯃꯤꯟꯅꯒꯗꯕꯅꯤ꯫ ꯑꯗꯨꯒ ꯂꯣꯏꯅ ꯂꯣꯏꯅꯅ ꯀꯅꯥꯒꯨꯝꯕꯅ JAC ꯑꯁꯦ ꯀꯛꯊꯠꯂꯒ ꯍꯥꯏꯔꯤꯕ ꯑꯁꯤꯗ JAC ꯑꯁꯦ ꯃꯨꯊꯠꯂꯣ, ꯑꯗꯨꯒ ꯑꯅꯧꯕ ꯑꯃ ꯁꯤꯜꯂꯣ ꯍꯥꯏꯔꯤꯕ ꯋꯥꯐꯝ ꯑꯁꯦ ꯁꯤꯟꯕ ꯑꯁꯤꯗ ꯊꯧ ꯄꯨꯕ ꯉꯝꯒꯗꯕ ꯂꯩꯔꯕꯗꯤ, ꯍꯥꯏꯔꯤꯕ JACꯁꯤꯗ ꯊꯧ ꯄꯨꯕꯗ ꯃꯔꯝ ꯆꯥꯔꯕꯗꯤ JAC ꯑꯁꯤꯒꯤ ꯊꯧ ꯄꯨꯕ ꯑꯁꯦ ꯁꯤꯟꯗꯣꯛꯄꯗꯁꯨ ꯑꯀꯥꯏꯕ ꯀꯔꯤꯃꯠꯇ ꯂꯩꯇꯦ꯫ ꯑꯗꯨꯕꯨ ꯊꯤꯀꯥꯗꯥꯔ ꯀꯥꯡꯕꯨ ꯑꯃꯈꯛ ꯌꯥꯎꯔꯤꯕꯁꯤꯡꯁꯦ ꯂꯧꯊꯣꯛꯎ, ꯃꯈꯣꯏ ꯌꯥꯎꯍꯟꯗꯅ ꯁꯦꯝꯃꯨ ꯍꯥꯏꯕ ꯋꯥꯍꯩ ꯑꯁꯦ ꯊꯤꯀꯥꯗꯥꯔ ꯀꯥꯡꯕꯨꯁꯤꯡ ꯑꯁꯤꯗꯤ ꯑꯩꯈꯣꯏ ꯃꯥꯏꯀꯩ ꯑꯁꯣꯝꯗ ꯂꯩꯔꯤꯕ ꯏꯃꯥ ꯏꯕꯦꯟ ꯃꯤꯌꯥꯝ ꯑꯃꯈꯛꯅ ꯅꯈꯣꯏꯗꯤ, ꯅꯈꯣꯏ ꯆꯦꯟꯕ ꯌꯥꯔꯣꯏ, ꯅꯈꯣꯏ ꯆꯠꯄ ꯌꯥꯔꯣꯏ, ꯅꯈꯣꯏ ꯌꯥꯎꯒꯗꯕꯅꯤ꯫ ꯊꯕꯛ ꯑꯁꯦ, JAC ꯑꯁꯦ ꯅꯈꯣꯏꯅ ꯃꯄꯨꯡ ꯑꯣꯏꯅ ꯇꯧꯒꯗꯕꯅꯤ꯫ ꯃꯔꯝꯗꯤ ꯅꯈꯣꯏꯅ ꯑꯁꯤꯒꯨꯝꯂꯕ ꯀꯃꯜ ꯕꯥꯕꯨ ꯑꯁꯦ ꯊꯕꯛ ꯁꯨꯕ ꯃꯈꯣꯏꯗ ꯊꯥꯖꯤꯜꯂꯀꯥꯟꯗ ꯑꯌꯥꯕꯒꯤ ꯃꯇꯨꯡ ꯏꯟꯅ ꯊꯕꯛ ꯁꯨꯍꯟꯈꯤꯕꯅꯤ꯫ ꯑꯗꯨꯅ ꯃꯔꯝ ꯑꯣꯏꯔꯒ JAC ꯑꯃ ꯁꯦꯝꯕ ꯍꯥꯏꯕꯁꯦ ꯑꯗꯨꯛꯀꯤ ꯃꯇꯤꯛ ꯈꯔꯁꯥ ꯆꯪꯒꯗꯧꯔꯤꯕꯅꯤ, ꯋꯥꯒꯗꯧꯔꯤꯕꯅꯤ, ꯄꯥꯡꯒꯜ, ꯃꯇꯝ ꯃꯥꯡꯒꯗꯧꯔꯤꯕꯅꯤ꯫ ꯄꯨꯝꯅꯃꯛ ꯑꯁꯤꯒꯤ ꯌꯦꯡꯉꯒ ꯅꯈꯣꯏꯅ ꯅꯨꯡꯉꯥꯏꯅ ꯂꯩꯊꯣꯛꯄ ꯌꯥꯔꯣꯏ꯫ ꯅꯈꯣꯏ ꯄꯩꯁꯥ ꯄꯨꯊꯣꯛꯀꯗꯕꯅꯤ, ꯑꯆꯪꯕ ꯈꯨꯗꯤꯡꯃꯛ, ꯊꯕꯛ ꯈꯨꯗꯤꯡꯃꯛ ꯇꯧꯃꯤꯟꯅꯒꯗꯕꯅꯤ꯫ ꯑꯩꯈꯣꯏꯒ ꯂꯣꯏꯅꯅ, ꯑꯗꯨꯁꯨ ꯃꯤꯌꯥꯝ ꯑꯃꯈꯛꯀ ꯂꯣꯏꯅꯅ ꯅꯈꯣꯏ ꯇꯧꯒꯗꯕꯅꯤ ꯍꯥꯏꯗꯅ ꯃꯈꯣꯏ ꯑꯁꯦ ꯑꯩꯈꯣꯏꯅ ꯅꯈꯣꯏꯅ ꯊꯧ ꯄꯨꯕ ꯑꯁꯤ ꯌꯥꯎ ꯍꯥꯏꯗꯅ ꯃꯈꯣꯏꯁꯤꯕꯨ ꯂꯩꯔꯤꯕ ꯏꯃꯥ ꯏꯕꯦꯜ, ꯑꯩꯈꯣꯏ ꯃꯥꯏꯀꯩ ꯁꯣꯝꯗ ꯂꯩꯔꯤꯕ ꯏꯃꯥ ꯏꯕꯦꯟ ꯃꯌꯥꯝ ꯑꯃꯈꯛꯅ ꯃꯈꯣꯏꯁꯦ ꯌꯥꯎꯍꯜꯂꯀꯥꯟꯗ ꯑꯗꯨꯝ ꯍꯥꯏꯅ JACꯁꯦ ꯁꯦꯝꯃꯤꯟꯅꯔꯀꯥꯟꯗ ꯍꯧꯖꯤꯛ ꯐꯥꯎꯕꯁꯤ ꯃꯤꯌꯥꯝ ꯑꯃꯈꯛꯀꯤ ꯑꯄꯥꯝꯕ, CSO ꯃꯌꯥꯝ ꯑꯃꯈꯛꯀꯤ ꯑꯄꯥꯝꯕꯒꯤ ꯃꯇꯨꯡ ꯏꯟꯅ JACꯅ ꯉꯁꯤ ꯐꯥꯎꯕꯗ ꯆꯪꯁꯤꯜꯂꯤꯕ ꯈꯣꯡꯖꯪꯁꯦ ꯃꯥꯏ ꯄꯥꯛꯅ ꯄꯥꯛꯅ, ꯁ꯭ꯇ꯭ꯔꯣꯡꯂꯤ ꯃꯥꯏ ꯄꯥꯛꯅ ꯄꯥꯛꯅ ꯆꯪꯁꯤꯜꯂꯀꯥꯟꯗ ꯃꯥꯏ ꯄꯥꯛꯄ ꯑꯣꯏꯔꯀꯥꯟꯗ ꯑꯩꯈꯣꯏꯅ ꯄꯤꯅꯤꯡꯕ, ꯑꯩꯈꯣꯏꯅ ꯎꯅꯅꯤꯡꯕ ꯑꯩꯈꯣꯏꯒꯤ ꯑꯣꯅꯔꯦꯕꯜ ꯃꯤꯅꯤꯁꯇꯔ, ꯑꯩꯈꯣꯏꯒꯤ ꯁꯥꯔ ꯗꯤꯡꯒꯨ, CM ꯄꯥꯕꯨꯡ ꯕꯤꯔꯦꯟ, ꯑꯗꯨꯗꯒꯤꯗꯤ ꯃꯤꯅꯤꯁꯇꯔ ꯂꯩꯔꯤꯕ ꯒꯣꯚꯔꯅꯔ ꯐꯥꯎꯕ ꯎꯅꯔꯀꯥꯟꯗ ꯃꯈꯣꯏꯅ ꯑꯩꯈꯣꯏꯗ ꯑꯐꯕ ꯊꯕꯛ, ꯑꯁꯦꯡꯕ ꯊꯕꯛ ꯅꯈꯣꯏꯅ ꯂꯧꯈꯠꯂꯛꯄꯁꯦ ꯌꯥꯝ ꯐꯔꯦ, ꯃꯁꯤꯗ ꯑꯩꯈꯣꯏꯁꯨ ꯑꯉꯝꯕ ꯊꯥꯛꯇ ꯍꯣꯠꯅꯒꯅꯤ ꯍꯥꯏꯗꯅ ꯍꯣꯠꯅꯕꯤꯔꯒ ꯑꯩꯈꯣꯏꯗ ꯍꯧꯖꯤꯛ ꯉꯁꯤ ꯐꯥꯎꯕꯗ CBIꯗꯒ ꯁꯤꯟꯅꯕꯤꯗꯅ ꯁꯔꯀꯥꯔꯅ ꯇꯧꯔꯛꯄ ꯑꯁꯤꯅ ꯃꯔꯝ ꯑꯣꯏꯔꯒ ꯑꯩꯈꯣꯏ ꯈꯖꯤꯛ ꯊꯕꯛ ꯑꯁꯦ ꯇꯧꯔꯒ ꯑꯩꯈꯣꯏ ꯂꯩꯖꯔꯛꯄꯅꯤ꯫ ꯃꯁꯤꯗ ꯄꯦꯟꯗꯕ ꯀꯩꯗꯧꯕ ꯂꯩꯔꯒꯗꯤ ꯑꯩꯈꯣꯏ ꯄꯨꯟꯅ ꯇꯥꯟꯅꯃꯤꯟꯅꯔꯀꯥꯟꯗ ꯑꯩꯈꯣꯏ ꯑꯁꯤꯒꯨꯝꯂꯕ JACꯅ ꯀꯅꯥꯒꯁꯨ ꯁꯦꯡꯉꯤ, ꯀꯅꯥꯒꯨꯝꯕ ꯑꯃꯠꯇꯒ, ꯀꯅꯥꯒꯨꯝꯕ ꯂꯨꯞ, ꯀꯅꯥꯒꯨꯝꯕ ꯀꯔꯤꯒꯨꯝꯕ ꯁꯔꯀꯥꯔ ꯅꯨꯡ ꯀꯔꯤꯒꯨꯝꯕ ꯑꯃꯠꯇꯒ ꯌꯥꯁꯤꯟꯅꯈꯤꯕ ꯑꯩꯈꯣꯏꯒꯤ JACꯗ ꯑꯩꯈꯣꯏ ꯂꯩꯖꯗꯦ꯫ ꯉꯁꯤ ꯐꯥꯎꯕꯗ ꯑꯩꯈꯣꯏ ꯑꯗꯨꯃꯛ ꯈꯣꯡꯖꯪ ꯑꯁꯦ ꯃꯈꯥ ꯇꯥꯅ ꯑꯗꯨꯃꯛ ꯆꯪꯁꯤꯜꯂꯒ ꯑꯩꯈꯣꯏ ꯍꯥꯏ ꯀꯣꯔꯠꯇ ꯐꯥꯎꯕ ꯀꯦꯁ ꯑꯁꯤ ꯁꯣꯛꯅꯗꯅ ꯑꯁꯨꯃꯥꯏꯅ ꯍꯧꯖꯤꯛ ꯆꯪꯁꯤꯜꯂꯒ ꯑꯗꯨꯝ ꯂꯩꯖꯩ꯫ ꯀꯅꯥꯒꯨꯝꯕ ꯀꯔꯤꯒꯨꯝꯕ ꯑꯃꯠꯇꯒ ꯑꯩꯈꯣꯏ ꯌꯥꯅꯈꯤꯕ ꯑꯃꯠꯇ ꯂꯩꯇꯦ ꯍꯥꯏꯕ ꯋꯥꯐꯝꯁꯦ ꯃꯦꯗꯤꯌꯥꯒꯤ ꯊꯣꯡꯗ ꯑꯩꯈꯣꯏꯒꯤ JAC ꯑꯃꯗꯤ ꯃꯥꯏꯀꯩ ꯁꯣꯝꯒꯤ ꯅꯨꯄꯤ ꯃꯌꯥꯝ ꯑꯃꯈꯛꯀꯤ ꯃꯥꯏꯀꯩꯗꯒꯤ ꯑꯩꯈꯣꯏ ꯐꯣꯡꯗꯣꯛꯆꯔꯤ꯫